ꯑꯍꯥꯟꯕꯗ ꯍꯛꯁꯦꯜꯒꯤ ꯄꯥꯎꯗ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯚꯤꯗꯤꯑꯣ ꯑꯁꯤꯗ ꯌꯨꯝꯗ ꯐꯖꯅ ꯁꯦꯝ ꯁꯥꯕ ꯌꯥꯕ ꯁꯝ ꯀꯦꯟꯕ ꯐꯅꯕ ꯑꯃꯁꯨꯡ ꯁꯝ ꯍꯧꯒꯠꯄꯗ ꯃꯇꯦꯡ ꯄꯥꯡꯅꯕ ꯍꯤꯗꯥꯛ ꯈꯔꯒꯤ ꯃꯇꯥꯡ ꯍꯥꯏꯖꯔꯤ꯫ ꯑꯍꯥꯟꯕꯗ ꯑꯣꯅꯤꯌꯟ ꯖꯨꯁ꯫ ꯑꯣꯅꯤꯌꯟ ꯖꯨꯁꯇ ꯁꯜꯐꯔ ꯌꯥꯎꯏ, ꯃꯗꯨꯅ ꯁꯝ ꯄꯥꯁꯟꯕ ꯑꯃꯁꯨꯡ ꯇꯦꯛꯄ ꯊꯤꯡꯏ ꯍꯥꯏꯅ ꯍꯥꯏꯅꯩ, ꯃꯔꯝ ꯑꯗꯨꯅ ꯃꯁꯤꯅ ꯁꯝ ꯐꯍꯜꯂꯤ꯫ ꯑꯣꯅꯤꯌꯟ ꯖꯨꯁꯇ ꯑꯦꯟꯇꯤꯑꯣꯛꯁꯤꯗꯦꯟꯠꯁ ꯌꯥꯎꯕꯅ ꯉꯟꯅ ꯀꯣꯛ ꯑꯉꯧꯕ ꯍꯧꯕ ꯑꯗꯨ ꯑꯃꯨꯛ ꯍꯟꯅ ꯐꯒꯠꯍꯟꯕꯗ ꯃꯇꯦꯡ ꯄꯥꯡꯕ ꯌꯥꯏ꯫ ꯃꯔꯝ ꯑꯗꯨꯅ ꯑꯣꯅꯤꯌꯟ ꯖꯨꯁꯀ ꯂꯣꯏꯅꯅ ꯐꯖꯅ ꯃꯁꯥꯖ ꯇꯧꯕꯅ ꯕ꯭ꯂꯗ ꯁꯔꯀꯨꯂꯦꯁꯟ ꯍꯦꯟꯒꯠꯍꯟꯕꯗ ꯃꯇꯦꯡ ꯄꯥꯡꯏ, ꯑꯗꯨꯒ ꯃꯈꯥ ꯇꯥꯅ ꯁꯝ ꯍꯧꯒꯠꯍꯟꯕꯗꯁꯨ ꯃꯇꯦꯡ ꯄꯥꯡꯏ꯫ ꯃꯁꯤꯒꯤ ꯑꯦꯟꯇꯤꯕꯦꯛꯇꯔꯤꯌꯦꯜ ꯄ꯭ꯔꯣꯄꯔꯇꯤꯁ ꯑꯁꯤꯅ ꯅꯍꯥꯛꯀꯤ ꯀꯣꯛꯀꯤ ꯎꯟꯁꯥ ꯑꯗꯨ ꯏꯟꯐꯦꯛꯁꯟꯁ ꯊꯣꯛꯄꯗꯒꯤ ꯉꯥꯛꯊꯣꯛꯄ ꯌꯥꯏ꯫ ꯃꯔꯝ ꯑꯗꯨꯅ ꯌꯨꯝꯗ ꯃꯇꯧ ꯀꯔꯝꯅ ꯑꯣꯅꯤꯌꯟ ꯖꯨꯁ ꯁꯦꯝꯒꯅꯤ? ꯇꯤꯜꯍꯧ ꯃꯄꯨꯝ ꯑꯃ ꯅꯠꯇ꯭ꯔꯒ ꯑꯅꯤ ꯂꯧꯔꯒ ꯃꯈꯣꯏꯕꯨ ꯀꯨꯞꯅ ꯀꯛꯂꯒ ꯑꯆꯝꯕ ꯏꯁꯤꯡ ꯈꯔꯒ ꯌꯥꯟꯁꯤꯜꯂꯁꯤ꯫ ꯍꯧꯖꯤꯛ ꯀꯇꯟ ꯀ꯭ꯂꯣꯠꯀꯤ ꯐꯤ ꯃꯆꯦꯠ ꯑꯃ ꯁꯤꯖꯤꯟꯅꯗꯨꯅ ꯐꯤꯜꯇꯔ ꯇꯧꯕꯗ ꯇꯤꯜꯍꯧ ꯃꯆꯦꯠ ꯑꯃ ꯐꯥꯎꯕ ꯌꯥꯎꯔꯔꯣꯏ꯫ ꯑꯣꯅꯤꯌꯟ ꯖꯨꯁ ꯑꯗꯨ ꯁꯔꯀꯨꯂꯔ ꯃꯣꯁꯟꯗ ꯅꯍꯥꯛꯀꯤ ꯀꯣꯛꯀꯤ ꯎꯟꯁꯥꯗ ꯐꯖꯅ ꯃꯁꯥꯖ ꯇꯧꯕꯤꯌꯨ, ꯑꯗꯨꯒ ꯄꯨꯡ 1ꯔꯣꯝ ꯊꯝꯕꯤꯌꯨ꯫ ꯑꯗꯨꯒ ꯁꯝꯄꯨ ꯁꯤꯖꯤꯟꯅꯗꯨꯅ ꯆꯥꯝꯊꯣꯛꯄ ꯌꯥꯔꯦ꯫ ꯏꯐꯦꯛꯇꯤꯚ ꯔꯤꯖꯜ ꯎꯕ ꯐꯪꯅꯕ ꯅꯍꯥꯛꯅ ꯍꯞꯇꯥ ꯑꯃꯗ ꯑꯃꯨꯔꯛ ꯃꯦꯊꯗ ꯑꯁꯤ ꯁꯤꯖꯤꯟꯅꯕ ꯌꯥꯏ꯫ ꯑꯅꯤꯁꯨꯕꯗ, ꯄꯝꯀꯤꯟ ꯁꯤꯗ ꯑꯣꯏꯜ꯫ ꯄꯝꯀꯤꯟ ꯁꯤꯗ ꯑꯣꯏꯜꯗ ꯐꯥꯏꯇꯣꯁ꯭ꯇꯦꯔꯣꯜꯁ ꯍꯥꯏꯅ ꯀꯧꯕ ꯄ꯭ꯂꯥꯟꯠ ꯁ꯭ꯇꯦꯔꯣꯜ ꯑꯃ ꯌꯥꯎꯏ꯫ ꯃꯁꯤꯅ ꯁꯝ ꯍꯧꯍꯟꯕꯗ ꯃꯇꯦꯡ ꯄꯥꯡꯏ꯫ ꯐꯥꯏꯇꯣꯁ꯭ꯇꯦꯔꯣꯜꯁꯅ ꯁꯝ ꯀꯦꯜꯍꯜꯂꯤꯕ ꯅꯪꯒꯤ ꯀꯣꯛꯀꯤ ꯎꯟꯁꯥꯗ ꯌꯥꯎꯕ ꯏꯟꯖꯥꯏꯝꯁ ꯑꯃꯁꯨꯡ ꯍꯣꯔꯃꯣꯟꯁꯤꯡ ꯑꯗꯨ ꯕ꯭ꯂꯣꯛ ꯇꯧꯕ ꯌꯥꯏ꯫ ꯃꯔꯝ ꯑꯗꯨꯅ ꯃꯇꯧ ꯀꯔꯝꯅ ꯑꯩꯈꯣꯏꯅ ꯃꯁꯤꯒꯤ ꯄꯝꯀꯤꯟ ꯁꯤꯗ ꯑꯁꯤ ꯁꯤꯖꯤꯟꯅꯒꯅꯤ? ꯃꯈꯣꯏꯁꯤꯡ ꯑꯁꯤ ꯑꯩꯈꯣꯏꯅ ꯃꯈꯥꯒꯤ ꯃꯑꯣꯡ ꯑꯍꯨꯝ ꯑꯁꯤꯗ ꯁꯤꯖꯤꯟꯅꯕ ꯌꯥꯏ꯫ ꯑꯍꯥꯟꯕꯗ, ꯄꯝꯀꯤꯟ ꯁꯤꯗ ꯑꯣꯏꯜ ꯁꯄ꯭ꯂꯤꯃꯦꯟꯠ꯫ ꯍꯥꯏꯔꯤꯕ ꯁꯄ꯭ꯂꯤꯃꯦꯟꯠ ꯑꯁꯤ ꯖꯦꯜꯗ ꯌꯨꯝꯐꯝ ꯑꯣꯏꯕ ꯀꯦꯞꯁꯨꯜꯒꯤ ꯃꯑꯣꯡꯗ ꯐꯪꯏ꯫ ꯃꯔꯝ ꯑꯗꯨꯅ ꯆꯥꯛ ꯆꯥꯔꯕ ꯃꯇꯨꯡꯗ ꯀꯦꯞꯁꯨꯜ ꯑꯃ ꯅꯠꯇ꯭ꯔꯒ ꯑꯅꯤ ꯂꯧꯕ ꯌꯥꯏ꯫ ꯑꯗꯨꯕꯨ ꯃꯇꯤꯛ ꯆꯥꯕ ꯗꯣꯁꯀꯤꯗꯃꯛꯇ ꯅꯍꯥꯛꯀꯤ ꯗꯣꯛꯇꯔꯒ ꯇꯥꯟꯅꯧ꯫ ꯑꯅꯤꯁꯨꯕꯗ, ꯅꯍꯥꯛꯅ ꯄꯝꯀꯤꯟ ꯁꯤꯗ ꯑꯣꯏꯜ ꯆꯥꯃꯁ 1 ꯗꯥꯏꯔꯦꯛ ꯑꯣꯏꯅ ꯂꯧꯕ ꯌꯥꯏ꯫ ꯑꯍꯨꯝꯁꯨꯕ ꯃꯦꯊꯗꯇ, ꯄꯝꯀꯤꯟ ꯁꯤꯗ ꯑꯗꯨ ꯀꯞ ꯇꯪꯈꯥꯏ ꯑꯃꯒꯤ ꯆꯥꯡꯗ ꯇꯛꯈꯥꯏꯕ ꯌꯥꯏ꯫ ꯃꯁꯤꯒꯤ ꯇꯛꯈꯥꯏꯕ ꯄꯥꯎꯗꯔ ꯑꯁꯤꯗ ꯅꯍꯥꯛꯅ ꯔꯣꯁꯃꯦꯔꯤ ꯄꯥꯎꯗꯔ ꯆꯥꯃꯁ 1 ꯍꯥꯞꯄ ꯌꯥꯏ꯫ ꯔꯣꯁꯃꯦꯔꯤꯅ ꯀꯣꯛꯀꯤ ꯎꯟꯁꯥꯗ ꯕ꯭ꯂꯗ ꯁꯔꯀꯨꯂꯦꯁꯟ ꯍꯦꯟꯒꯠꯍꯟꯕꯗ ꯃꯇꯦꯡ ꯄꯥꯡꯏ꯫ ꯍꯥꯏꯔꯤꯕ ꯄꯥꯎꯗꯔ ꯃꯤꯛꯁꯆꯔ ꯑꯁꯤꯗ ꯅꯍꯥꯛꯀꯤ ꯑꯄꯥꯝꯕ ꯑꯣꯏꯜ ꯑꯃ ꯍꯦꯛꯇ ꯍꯥꯞꯄ ꯌꯥꯏ, ꯃꯔꯨꯑꯣꯏꯅ ꯀꯣꯀꯣꯅꯠ ꯑꯣꯏꯜ ꯍꯥꯞꯄꯁꯨ ꯌꯥꯏ꯫ ꯃꯈꯣꯏꯁꯤꯡ ꯑꯗꯨ ꯐꯖꯅ ꯃꯤꯛꯁ ꯇꯧꯔꯣ, ꯑꯗꯨꯒ ꯗꯕꯜ ꯕꯣꯏꯂꯔ ꯑꯃ ꯁꯤꯖꯤꯟꯅꯗꯨꯅ ꯃꯔꯨꯁꯤꯡ ꯑꯗꯨꯗꯒꯤ ꯊꯥꯎ ꯊꯣꯛꯂꯛꯇ꯭ꯔꯤ ꯐꯥꯎꯕ ꯕꯣꯏꯜ ꯇꯧꯔꯨ꯫ ꯊꯥꯎ ꯑꯗꯨ ꯊꯣꯛꯂꯛꯂꯕ ꯃꯇꯨꯡꯗ ꯀꯇꯟ ꯀ꯭ꯂꯣꯊ ꯁꯤꯖꯤꯟꯅꯗꯨꯅ ꯆꯨꯝꯊꯣꯛꯎ, ꯑꯗꯨꯒ ꯉꯥꯏꯍꯥꯛ ꯏꯪꯍꯜꯂꯨ꯫ ꯏꯪꯍꯜꯂꯕ ꯃꯇꯨꯡꯗ ꯅꯍꯥꯛꯅ ꯃꯁꯤ ꯀꯟꯇꯦꯅꯔ ꯑꯃꯗ ꯊꯝꯕ ꯌꯥꯏ, ꯑꯗꯨꯒ ꯊꯥꯎ ꯑꯗꯨ ꯅꯍꯥꯛꯀꯤ ꯀꯣꯛꯀꯤ ꯎꯟꯁꯥꯗ ꯗꯥꯏꯔꯦꯛ ꯇꯩꯕ ꯌꯥꯏ, ꯅꯠꯇ꯭ꯔꯒ ꯋꯥꯔꯝ ꯑꯣꯏꯜ ꯑꯣꯏꯅ ꯍꯞꯇꯥ ꯑꯃꯒꯤ ꯃꯅꯨꯡꯗ ꯑꯃꯨꯔꯛ ꯇꯩꯕ ꯌꯥꯏ꯫ ꯑꯍꯨꯝꯁꯨꯕꯗ, ꯒ꯭ꯔꯤꯟ ꯇꯤ꯫ ꯒ꯭ꯔꯤꯟ ꯇꯤꯗ ꯑꯦꯟꯇꯤꯑꯣꯛꯁꯤꯗꯦꯟꯠꯁ ꯌꯥꯝꯅ ꯌꯥꯎꯏ, ꯃꯔꯝ ꯑꯗꯨꯅ ꯃꯁꯤꯅ ꯅꯍꯥꯛꯀꯤ ꯁꯝꯗ ꯑꯉꯛꯄ ꯊꯕꯛ ꯇꯧꯕ ꯉꯝꯃꯤ꯫ ꯃꯁꯤꯅ ꯍꯛꯀꯖꯕ ꯗ꯭ꯔꯥꯏꯅꯦꯁ ꯑꯣꯏꯕ ꯍꯟꯊꯍꯟꯕꯗ ꯐꯖꯅ ꯊꯕꯛ ꯇꯧꯏ ꯑꯃꯁꯨꯡ ꯀꯣꯛꯀꯤ ꯎꯟꯁꯥꯗ ꯌꯥꯎꯕ ꯐꯠꯇꯕ ꯀꯌꯥꯃꯔꯨꯝꯁꯨ ꯂꯧꯊꯣꯛꯏ꯫ ꯃꯔꯝ ꯑꯗꯨꯅ ꯃꯁꯤ ꯃꯇꯧ ꯀꯔꯝꯅ ꯁꯤꯖꯤꯟꯅꯒꯅꯤ? ꯅꯍꯥꯛꯅ ꯗꯔꯀꯥꯔ ꯑꯣꯏꯔꯤꯕ ꯑꯁꯤ ꯒ꯭ꯔꯤꯟ ꯇꯤ ꯄꯦꯀꯦꯠ 2 ꯑꯃꯁꯨꯡ ꯑꯣꯂꯤꯚ ꯑꯣꯏꯜ ꯆꯥꯃꯁ 2ꯅꯤ꯫ ꯒ꯭ꯔꯤꯟ ꯇꯤ ꯑꯗꯨ ꯏꯁꯤꯡꯒ ꯂꯣꯏꯅꯅ ꯁꯧꯍꯜꯂꯨ, ꯑꯗꯨꯒ ꯏꯪꯅꯕ ꯃꯇꯝ ꯈꯔ ꯊꯝꯃꯨ꯫ ꯏꯪꯊꯔꯕ ꯃꯇꯨꯡꯗ ꯐꯖꯅ ꯃꯤꯛꯁ ꯇꯧꯕꯤꯔꯣ, ꯑꯗꯨꯒ ꯅꯍꯥꯛꯀꯤ ꯀꯣꯛꯀꯤ ꯎꯟꯁꯥꯗ ꯃꯤꯅꯤꯠ 5ꯗꯒꯤ 10 ꯐꯥꯎꯕ ꯃꯁꯥꯖ ꯇꯧꯕꯤꯔꯣ꯫ ꯑꯗꯨꯒ ꯑꯀꯪꯕ ꯇꯥꯋꯦꯜ ꯑꯃꯅ ꯃꯤꯅꯤꯠ 15 ꯌꯦꯠꯁꯤꯟꯗꯨꯅ ꯊꯝꯕꯤꯌꯨ꯫ ꯃꯗꯨꯒꯤ ꯃꯇꯨꯡꯗ ꯑꯆꯝꯕ ꯏꯁꯤꯡꯅ ꯆꯥꯝꯊꯣꯛꯄꯤꯌꯨ꯫ ꯃꯔꯛ ꯊꯠꯅ ꯚꯤꯗꯤꯑꯣ ꯑꯁꯤꯕꯨ ꯌꯦꯡꯕꯤꯔꯤꯕꯁꯤꯡꯅ ꯆꯦꯅꯦꯜ ꯑꯁꯤꯕꯨ ꯁꯄꯣꯔꯠ ꯇꯧꯕ ꯑꯣꯏꯅ ꯁꯕꯁꯀ꯭ꯔꯥꯏꯕ ꯑꯃꯗꯤ ꯁꯤꯌꯔ ꯇꯧꯕꯤꯌꯨ꯫ ꯃꯈꯥ ꯇꯥꯕ ꯚꯤꯗꯤꯑꯣꯁꯤꯡꯁꯨ ꯃꯊꯪ ꯃꯊꯪ ꯁꯦꯝꯖꯔꯛꯈꯤꯒꯅꯤ꯫ ꯃꯊꯪꯗ ꯑꯦꯂꯣꯕꯦꯔꯥ꯫ ꯑꯦꯂꯣꯕꯦꯔꯥꯗ ꯌꯥꯎꯔꯤꯕ ꯚꯤꯇꯥꯃꯤꯟꯁ ꯑꯃꯁꯨꯡ ꯃꯤꯅꯔꯦꯜꯁꯤꯡ ꯑꯁꯤꯅ ꯀꯣꯛꯀꯤ ꯎꯟꯁꯥꯗ ꯌꯥꯎꯔꯤꯕ ꯑꯃꯣꯠꯄꯁꯤꯡ ꯂꯧꯊꯣꯛꯄꯗ ꯃꯇꯦꯡ ꯄꯥꯡꯏ꯫ ꯃꯁꯤꯅ ꯑꯃꯣꯠꯄꯁꯤꯡ ꯂꯧꯊꯣꯛꯄꯗ ꯅꯠꯇꯅ ꯀꯣꯛꯀꯤ ꯎꯟꯁꯥ ꯐꯒꯠꯍꯟꯗꯨꯅ ꯂꯨꯄꯧ ꯍꯟꯊꯍꯜꯂꯤ ꯑꯃꯁꯨꯡ ꯁꯝ ꯍꯧꯒꯠꯍꯟꯕꯗ ꯃꯇꯦꯡ ꯄꯥꯡꯏ꯫ ꯇꯁꯦꯡꯅ ꯑꯦꯂꯣꯕꯦꯔꯥꯅ ꯀꯣꯛꯀꯤ ꯎꯟꯁꯥꯁꯤꯡ ꯐꯍꯜꯂꯤ ꯑꯃꯁꯨꯡ ꯅꯍꯥꯛꯀꯤ ꯁꯝꯒꯤ ꯇꯦꯛꯁꯆꯔꯁꯤꯡ ꯊꯣꯠꯍꯜꯂꯤ꯫ ꯃꯔꯝ ꯑꯗꯨꯅ ꯃꯇꯧ ꯀꯔꯝꯅ ꯑꯦꯂꯣꯕꯦꯔꯥ ꯑꯁꯤ ꯁꯤꯖꯤꯟꯅꯒꯗꯒꯦ? ꯑꯍꯥꯟꯕꯗ ꯑꯦꯂꯣꯕꯦꯔꯥ ꯖꯦꯜ ꯆꯥꯃꯁ 2 ꯑꯃꯁꯨꯡ ꯇꯤ ꯇ꯭ꯔꯤ ꯗ꯭ꯔꯣꯞꯁ 4-5 ꯗꯔꯀꯥꯔ ꯑꯣꯏ꯫ ꯍꯧꯖꯤꯛ ꯑꯦꯂꯣꯕꯦꯔꯥ ꯑꯃꯁꯨꯡ ꯇꯤ ꯇ꯭ꯔꯤ ꯑꯣꯏꯜ ꯄꯨꯟꯅ ꯌꯥꯟꯁꯤꯟꯅꯔꯣ, ꯑꯗꯨꯒ ꯃꯁꯤꯒꯤ ꯃꯤꯛꯁꯆꯔ ꯑꯁꯤ ꯅꯍꯥꯛꯀꯤ ꯀꯣꯛ ꯄꯨꯝꯅꯃꯛꯇ ꯇꯩꯕꯤꯔꯣ ꯑꯃꯁꯨꯡ ꯃꯤꯅꯤꯠ 4ꯗꯒꯤ 5 ꯐꯥꯎꯕ ꯃꯁꯥꯖ ꯇꯧꯕꯤꯔꯣ꯫ ꯍꯧꯖꯤꯛ ꯃꯤꯅꯤꯠ 10ꯗꯒꯤ 15 ꯐꯥꯎꯕ ꯊꯝꯕꯤꯌꯨ꯫ ꯑꯗꯨꯒꯤ ꯃꯇꯨꯡꯗ ꯆꯥꯝꯊꯣꯛꯄꯤꯔꯣ꯫ ꯃꯊꯪꯗ ꯂꯦꯃꯟ ꯖꯨꯁ꯫ ꯃꯁꯤ ꯀꯣꯛꯇ ꯑꯣꯏꯂꯤ ꯑꯣꯏꯕꯒꯤ ꯈ꯭ꯋꯥꯏꯗꯒꯤ ꯏꯐꯦꯛꯇꯤꯚ ꯑꯣꯏꯕ ꯌꯨꯝꯒꯤ ꯍꯤꯗꯥꯛꯅꯤ꯫ ꯂꯦꯃꯟꯒꯤ ꯑꯦꯁꯤꯗꯤꯛ ꯑꯣꯏꯕ ꯃꯑꯣꯡ ꯑꯁꯤꯅ ꯅꯍꯥꯛꯀꯤ ꯀꯣꯛꯇꯒꯤ ꯑꯍꯦꯟꯕ ꯊꯥꯎ ꯅꯠꯇ꯭ꯔꯒ ꯁꯦꯕꯝ, ꯍꯥꯏꯕꯗꯤ ꯁꯦꯕꯥꯁꯤꯌꯁ ꯒ꯭ꯂꯥꯟꯅ ꯈꯥꯏꯗꯣꯔꯛꯄ ꯊꯥꯎ ꯂꯧꯊꯣꯛꯄꯗ ꯃꯇꯦꯡ ꯄꯥꯡꯏ, ꯑꯃꯁꯨꯡ ꯃꯁꯤꯅ ꯂꯨꯄꯧꯒꯤ ꯑꯆꯧꯕ ꯁꯣꯂꯨꯁꯟ ꯑꯃ ꯑꯣꯏꯅꯁꯨ ꯊꯕꯛ ꯇꯧꯏ, ꯑꯗꯨꯒ ꯕꯦꯛꯇꯦꯔꯤꯌꯥꯁꯤꯡꯁꯨ ꯍꯥꯠꯇꯣꯛꯏ꯫ ꯍꯧꯖꯤꯛ ꯅꯍꯥꯛꯅ ꯃꯊꯧ ꯇꯥꯔꯤꯕ ꯑꯁꯤ ꯂꯦꯃꯟ ꯖꯨꯏꯁ ꯆꯥꯃꯁ 2, ꯅꯨꯡꯁꯤ ꯍꯤꯗꯥꯛ ꯃꯅꯥ ꯈꯨꯕꯥꯝ 1 ꯑꯃꯁꯨꯡ ꯌꯣꯒꯔꯠ ꯆꯥꯃꯁ 1ꯅꯤ꯫ ꯅꯨꯡꯁꯤ ꯍꯤꯗꯥꯛ ꯃꯅꯥ ꯑꯗꯨ ꯇꯛꯈꯥꯏꯔꯕ ꯃꯇꯨꯡꯗ ꯂꯦꯃꯟ ꯖꯨꯁ ꯑꯃꯁꯨꯡ ꯌꯣꯒꯔꯠꯀ ꯌꯥꯟꯁꯤꯟꯅꯔꯣ, ꯑꯗꯨꯒ ꯅꯍꯥꯛꯀꯤ ꯀꯣꯛꯇ ꯇꯩꯕꯤꯔꯣ꯫ ꯅꯍꯥꯛꯅ ꯃꯁꯥꯖ ꯇꯧꯕꯁꯨ ꯌꯥꯏ, ꯑꯗꯨꯒ ꯃꯤꯅꯤꯠ 15ꯃꯨꯛ ꯊꯝꯕꯤꯔꯣ꯫ ꯃꯗꯨꯒꯤ ꯃꯇꯨꯡꯗ ꯁꯦꯡꯅ ꯆꯥꯝꯊꯣꯛꯄꯤꯔꯣ꯫ ꯃꯊꯪꯗ ꯑꯦꯒ ꯃꯥꯁꯛ꯫ ꯌꯦꯔꯨꯝꯗ sulphur, phosphorus, selenium, iodine, zinc ꯑꯃꯁꯨꯡ ꯄ꯭ꯔꯣꯇꯤꯟ ꯃꯔꯥꯡ ꯀꯥꯏꯅ ꯌꯥꯎꯏ, ꯑꯃꯁꯨꯡ ꯃꯈꯣꯏꯁꯤꯡ ꯑꯁꯤꯅ ꯁꯝ ꯍꯧꯒꯠꯍꯟꯕꯗ ꯃꯇꯦꯡ ꯄꯥꯡꯏ꯫ ꯑꯦꯒ ꯃꯥꯁꯛ ꯁꯦꯝꯅꯕꯒꯤꯗꯃꯛ ꯌꯦꯔꯨꯝ ꯑꯃ ꯊꯨꯒꯥꯏꯗꯨꯅ ꯕꯥꯎꯜ ꯑꯃꯗ ꯍꯥꯞꯄꯤꯔꯣ, ꯑꯗꯨꯒ ꯑꯣꯂꯤꯚ ꯑꯣꯏꯜ ꯑꯃꯁꯨꯡ ꯈꯣꯏꯍꯤ ꯆꯥꯃꯁ ꯑꯃꯃꯝ ꯍꯥꯞꯆꯤꯜꯂꯨ꯫ ꯍꯧꯖꯤꯛ ꯃꯈꯣꯏꯁꯤꯡ ꯑꯗꯨ ꯄꯦꯁ ꯁꯦꯝꯅꯕꯒꯤꯗꯃꯛ ꯐꯖꯅ ꯃꯤꯛꯁ ꯇꯧꯕꯤꯔꯣ, ꯑꯗꯨꯒ ꯀꯣꯛ ꯑꯃꯁꯨꯡ ꯁꯝ ꯃꯈꯣꯡꯗꯒꯤ ꯃꯇꯣꯟ ꯐꯥꯎꯕ ꯇꯩꯕꯤꯔꯣ꯫ ꯃꯤꯅꯤꯠ 20ꯒꯤ ꯃꯇꯨꯡꯗ ꯑꯆꯝꯕ ꯁꯥꯝꯄꯨ ꯑꯃ ꯁꯤꯖꯤꯟꯅꯗꯨꯅ ꯆꯥꯝꯊꯣꯛꯄ ꯌꯥꯔꯦ꯫ ꯃꯊꯪꯗ ꯂꯤꯀꯣꯔꯥꯏꯁ ꯔꯨꯠ꯫ ꯃꯁꯤꯒꯤ ꯍꯛ ꯑꯁꯤꯅ ꯁꯝ ꯀꯦꯟꯕ ꯑꯃꯁꯨꯡ ꯁꯝꯗ ꯑꯃꯥꯡ ꯑꯇꯥ ꯊꯣꯛꯍꯟꯕ ꯊꯤꯡꯕꯇ ꯅꯠꯇꯅ ꯀꯣꯛ ꯅꯨꯡꯉꯥꯏꯍꯟꯕ ꯑꯃꯁꯨꯡ ꯂꯨꯄꯧ ꯂꯧꯊꯣꯛꯄꯗ ꯃꯇꯦꯡ ꯄꯥꯡꯏ꯫ ꯅꯍꯥꯛꯅ ꯁꯪꯒꯣꯝ ꯀꯞ 1ꯗ ꯂꯤꯀꯣꯔꯥꯏꯁ ꯔꯨꯠ ꯑꯃꯁꯨꯡ ꯁꯦꯐ꯭ꯔꯣꯟ ꯆꯥꯃꯁ ꯇꯪꯈꯥꯏ ꯑꯃ ꯍꯥꯞꯆꯤꯟꯗꯨꯅ ꯄꯦꯁ ꯑꯃ ꯁꯦꯝꯕ ꯌꯥꯏ, ꯑꯗꯨꯒ ꯅꯍꯥꯛꯀꯤ ꯀꯣꯛ ꯑꯃꯁꯨꯡ ꯁꯝꯗ ꯇꯩꯔꯒ ꯅꯨꯃꯤꯗꯥꯡ ꯑꯃ ꯊꯝꯕꯤꯌꯨ꯫ ꯃꯊꯪꯒꯤ ꯑꯌꯨꯛꯇ ꯁꯦꯡꯅ ꯆꯥꯝꯊꯣꯛꯄꯤꯌꯨ꯫ ꯍꯥꯏꯔꯤꯕ ꯄ꯭ꯔꯣꯁꯦꯁ ꯑꯁꯤ ꯍꯞꯇꯥ ꯑꯃꯗ ꯑꯅꯤꯔꯛ ꯇꯧꯕ ꯌꯥꯏ꯫ ꯃꯊꯪꯗ ꯐꯦꯅꯨꯒ꯭ꯔꯤꯛ ꯁꯤꯗꯁ ꯅꯠꯇ꯭ꯔꯒ ꯃꯦꯊꯤ꯫ ꯐꯦꯅꯨꯒ꯭ꯔꯤꯛ ꯅꯠꯇ꯭ꯔꯒ ꯃꯦꯊꯤ ꯁꯤꯗ ꯑꯁꯤ ꯁꯝ ꯀꯦꯟꯕ ꯊꯤꯡꯅꯕ ꯈ꯭ꯋꯥꯏꯗꯒꯤ ꯏꯐꯦꯛꯇꯤꯚ ꯑꯣꯏꯕ ꯌꯨꯝꯗ ꯁꯤꯖꯤꯟꯅꯕ ꯍꯤꯗꯥꯛꯁꯤꯡꯒꯤ ꯃꯅꯨꯡꯗ ꯑꯃꯅꯤ꯫ ꯃꯁꯤꯅ ꯁꯝꯒꯤ ꯐꯣꯂꯤꯀꯜꯁꯤꯡ ꯔꯤꯄꯦꯌꯔ ꯇꯧꯔꯛꯏ ꯑꯃꯁꯨꯡ ꯁꯝ ꯑꯃꯨꯛ ꯍꯟꯅ ꯍꯧꯍꯟꯕꯗ ꯃꯇꯦꯡ ꯄꯥꯡꯏ꯫ ꯐꯦꯅꯨꯒ꯭ꯔꯤꯛ ꯁꯤꯗ ꯈꯔ ꯅꯨꯃꯤꯗꯥꯡ ꯑꯃ ꯆꯨꯞꯅ ꯏꯁꯤꯡꯗ ꯇꯤꯡꯕꯤꯔꯣ꯫ ꯃꯊꯪꯒꯤ ꯑꯌꯨꯛꯇ ꯐꯖꯅ ꯇꯛꯈꯥꯏꯗꯨꯅ ꯄꯦꯁ ꯑꯣꯏꯍꯟꯕꯤꯔꯣ꯫ ꯑꯗꯨꯒꯤ ꯃꯇꯨꯡꯗ ꯅꯍꯥꯛꯀꯤ ꯀꯣꯛ ꯑꯃꯁꯨꯡ ꯁꯝꯗ ꯇꯩꯔꯒ ꯄꯨꯡꯈꯥꯏ ꯑꯃꯔꯣꯝ ꯊꯝꯕꯤꯔꯣ꯫ ꯅꯍꯥꯛꯅ ꯅꯍꯥꯛꯀꯤ ꯀꯣꯛ ꯑꯗꯨ ꯁꯣꯋꯔ ꯀꯦꯞ ꯑꯃ ꯁꯤꯖꯤꯟꯅꯗꯨꯅ ꯆꯣꯠꯂꯒ ꯂꯩꯅꯕ ꯀꯨꯞꯁꯤꯟꯗꯨꯅ ꯊꯝꯕ ꯌꯥꯏ꯫ ꯃꯤꯅꯤꯠ 30ꯗꯒꯤ 40 ꯐꯥꯎꯕꯒꯤ ꯃꯇꯨꯡꯗ ꯑꯆꯝꯕ ꯏꯁꯤꯡꯅ ꯆꯥꯝꯊꯣꯛꯄ ꯌꯥꯔꯦ꯫ ꯅꯍꯥꯛꯅ ꯃꯁꯤ ꯍꯞꯇꯥ ꯑꯃꯒꯤ ꯃꯅꯨꯡꯗ ꯑꯅꯤꯔꯛ ꯇꯧꯕ ꯌꯥꯏ꯫ ꯃꯊꯪꯗ ꯍꯩꯀ꯭ꯔꯨ ꯅꯠꯇ꯭ꯔꯒ ꯏꯟꯗꯤꯌꯟ ꯒꯨꯁꯕꯦꯔꯤ꯫ ꯃꯁꯤ ꯁꯝ ꯀꯦꯟꯕ ꯊꯤꯡꯅꯕ ꯌꯥꯝꯅ ꯏꯐꯦꯛꯇꯤꯚ ꯑꯣꯏꯕ ꯌꯨꯝꯒꯤ ꯍꯤꯗꯥꯛ ꯑꯃꯅꯤ꯫ ꯁꯝ ꯀꯦꯟꯕꯒꯤ ꯃꯔꯝꯁꯤꯡꯒꯤ ꯃꯅꯨꯡꯗ ꯑꯃꯗꯤ ꯚꯤꯇꯥꯃꯤꯟ ꯁꯤ ꯋꯥꯠꯄꯅꯅꯤ꯫ ꯍꯩꯀ꯭ꯔꯨ ꯆꯥꯕꯅ ꯍꯤꯌꯔ ꯐꯣꯂꯤꯀꯜꯁ ꯃꯄꯥꯡꯒꯜ ꯀꯜꯍꯜꯂꯤ ꯑꯃꯁꯨꯡ ꯁꯝ ꯀꯦꯟꯕ ꯀꯟꯇ꯭ꯔꯣꯜ ꯇꯧꯕꯗ ꯃꯇꯦꯡ ꯄꯥꯡꯏ꯫ ꯃꯁꯤ ꯇꯣꯄꯤꯀꯦꯜ ꯑꯣꯏꯅ ꯁꯤꯖꯤꯟꯅꯕꯁꯨ ꯌꯥꯏ꯫ ꯍꯩꯀ꯭ꯔꯨꯅ ꯁꯝ ꯊꯨꯅ ꯍꯧꯒꯠꯍꯟꯕ ꯑꯃꯁꯨꯡ ꯀꯣꯛꯀꯤ ꯎꯟꯁꯥꯕꯨ ꯃꯁꯥ ꯃꯎ ꯐꯅ ꯊꯝꯕꯗ ꯃꯇꯦꯡ ꯄꯥꯡꯏ꯫ ꯃꯔꯝ ꯑꯗꯨꯅ ꯄꯦꯁ ꯁꯦꯝꯅꯕꯒꯤꯗꯃꯛ ꯂꯦꯃꯟ ꯖꯨꯁ ꯈꯔꯒ ꯑꯝꯂꯥ ꯄꯥꯎꯗꯔ ꯈꯔꯒ ꯃꯤꯛꯁ ꯇꯧꯁꯤꯟꯕꯤꯔꯣ, ꯑꯗꯨꯒ ꯀꯣꯛꯇ ꯐꯖꯅ ꯇꯩꯁꯤꯟꯕꯤꯔꯣ꯫ ꯃꯗꯨꯒꯤ ꯃꯇꯨꯡꯗ ꯄꯦꯁ ꯑꯗꯨ ꯀꯪꯗꯅꯕ ꯁꯣꯋꯔ ꯀꯦꯞ ꯑꯃ ꯁꯤꯖꯤꯟꯅꯗꯨꯅ ꯀꯣꯛꯇ ꯀꯨꯞꯁꯤꯟꯕꯤꯔꯣ꯫ ꯅꯍꯥꯛꯅ ꯃꯁꯤ ꯄꯨꯡ 1ꯔꯣꯝ ꯊꯝꯕ ꯌꯥꯏ, ꯑꯗꯨꯒꯤ ꯃꯇꯨꯡꯗ ꯑꯆꯝꯕ ꯏꯁꯤꯡꯅ ꯆꯥꯝꯊꯣꯛꯄꯤꯔꯣ꯫ ꯃꯊꯪꯗ ꯑꯦꯄꯜ ꯁꯥꯏꯗꯔ ꯚꯤꯅꯦꯒꯔ꯫ ꯀꯣꯛ ꯑꯃꯁꯨꯡ ꯁꯝ ꯌꯥꯝꯅ ꯗ꯭ꯔꯥꯏ ꯑꯣꯏꯕ ꯑꯁꯤ ꯑꯜꯀꯥꯂꯤꯅꯤꯇꯤ ꯍꯦꯟꯕꯒꯤ ꯈꯨꯗꯝ ꯑꯃꯅꯤ, ꯑꯃꯁꯨꯡ ꯃꯁꯤꯒꯤ ꯃꯌꯥꯏ ꯑꯣꯏꯕ ꯑꯦꯁꯤꯗ ꯑꯁꯤꯅ ꯃꯁꯤꯕꯨ ꯕꯦꯂꯦꯟꯁ ꯇꯧꯕꯗ ꯃꯇꯦꯡ ꯄꯥꯡꯏ꯫ ꯑꯁꯨꯝꯅ ꯑꯦꯄꯜ ꯁꯥꯏꯗꯔ ꯚꯤꯅꯦꯒꯔꯅ ꯀꯣꯛꯀꯤ ꯎꯟꯁꯥ ꯍꯥꯀꯠꯆꯕ, ꯎꯟꯁꯥ ꯃꯆꯦꯠ ꯃꯆꯦꯠ ꯀꯦꯟꯕ ꯊꯤꯡꯕꯗ ꯃꯇꯦꯡ ꯄꯥꯡꯏ꯫ ꯁꯝ ꯍꯧꯅꯕꯒꯤꯗꯃꯛ ꯍꯤꯌꯔ ꯐꯣꯂꯤꯀꯜꯁ ꯐꯍꯟꯅꯕ ꯃꯇꯧ ꯀꯔꯝꯅ ꯑꯦꯄꯜ ꯁꯥꯏꯗꯔ ꯚꯤꯅꯦꯒꯔ ꯁꯤꯖꯤꯟꯅꯒꯅꯤ? ꯑꯦꯄꯜ ꯁꯥꯏꯗꯔ ꯚꯤꯅꯦꯒꯔ ꯁꯔꯨꯛ 1ꯗ ꯏꯁꯤꯡꯒꯤ ꯁꯔꯨꯛ 3 ꯍꯥꯞꯇꯨꯅ ꯗꯥꯏꯂꯨꯠ ꯑꯣꯏꯍꯜꯂꯨ꯫ ꯅꯍꯥꯛꯅ ꯈꯣꯏꯍꯤ ꯅꯠꯇ꯭ꯔꯒ ꯀꯣꯀꯣꯅꯠ ꯑꯣꯏꯜ ꯁꯣꯂꯨꯁꯟ ꯍꯥꯞꯄꯁꯨ ꯌꯥꯏ, ꯑꯃꯁꯨꯡ ꯃꯆꯜꯁꯤꯡ ꯑꯗꯨ ꯐꯖꯅ ꯃꯤꯛꯁ ꯇꯧꯕꯤꯔꯣ꯫ ꯍꯧꯖꯤꯛ ꯃꯁꯤꯒꯤ ꯃꯤꯛꯁꯆꯔ ꯑꯁꯤ ꯑꯅꯥꯟꯕ ꯁ꯭ꯄ꯭ꯔꯦ ꯕꯣꯇꯜ ꯑꯃꯗ ꯍꯩꯖꯤꯟꯕꯤꯔꯣ, ꯑꯗꯨꯒ ꯅꯍꯥꯛꯀꯤ ꯀꯣꯛ ꯑꯃꯁꯨꯡ ꯁꯝꯗ ꯀꯥꯞꯄꯤꯔꯣ꯫ ꯅꯍꯥꯛꯀꯤ ꯀꯣꯛ ꯑꯗꯨ ꯁꯣꯋꯔ ꯀꯦꯞ ꯑꯃꯅ ꯀꯨꯞꯁꯤꯟꯕꯤꯔꯣ, ꯑꯗꯨꯒ ꯄꯨꯡ 1ꯗꯒꯤ 2 ꯐꯥꯎꯕ ꯊꯝꯕꯤꯔꯣ꯫ ꯃꯗꯨꯒꯤ ꯃꯇꯨꯡꯗ ꯑꯆꯝꯕ ꯏꯁꯤꯡ ꯅꯠꯇ꯭ꯔꯒ ꯁꯥꯝꯄꯨꯅ ꯅꯍꯥꯛꯀꯤ ꯁꯝ ꯑꯗꯨ ꯆꯥꯝꯊꯣꯛꯄꯤꯔꯣ꯫ ꯍꯥꯏꯔꯤꯕ ꯍꯤꯗꯥꯛ ꯑꯁꯤ ꯅꯍꯥꯛꯅ ꯍꯞꯇꯥ 1ꯒꯤ ꯃꯅꯨꯡꯗ ꯑꯅꯤꯔꯛ ꯁꯤꯖꯤꯟꯅꯕ ꯌꯥꯏ꯫ ꯆꯥꯟꯕꯤꯗꯨꯅ ꯈꯪꯖꯤꯟꯕꯤꯌꯨ ꯃꯗꯨꯗꯤ ꯑꯦꯄꯜ ꯁꯥꯏꯗꯔ ꯚꯤꯅꯦꯒꯔ ꯑꯁꯤ ꯃꯇꯝ ꯁꯥꯡꯅ ꯅꯠꯇ꯭ꯔꯒ ꯗꯥꯏꯂꯨꯠ ꯇꯧꯗꯕꯤꯗ ꯁꯤꯖꯤꯟꯅꯕꯤꯒꯅꯨ, ꯃꯔꯝꯗꯤ ꯃꯁꯤꯅ ꯅꯍꯥꯛꯀꯤ ꯁꯝ ꯑꯃꯁꯨꯡ ꯀꯣꯛꯀꯤ ꯎꯟꯁꯥꯗ ꯑꯃꯥꯡ ꯑꯇꯥ ꯊꯣꯛꯍꯟꯕ ꯌꯥꯏ꯫ ꯃꯊꯪꯗ ꯀꯣꯀꯣꯅꯠ ꯃꯤꯜꯛ꯫ ꯀꯣꯀꯣꯅꯠꯇ ꯌꯥꯎꯕ ꯄ꯭ꯔꯣꯇꯤꯟ ꯑꯃꯁꯨꯡ ꯃꯔꯨꯑꯣꯏꯕ ꯐꯦꯠꯁꯤꯡꯅ ꯁꯝ ꯍꯧꯒꯠꯍꯟꯕ ꯑꯃꯁꯨꯡ ꯁꯝ ꯀꯦꯟꯕ ꯊꯤꯡꯕꯗ ꯃꯇꯦꯡ ꯄꯥꯡꯏ꯫ ꯃꯔꯝ ꯑꯗꯨꯅ ꯀꯣꯀꯣꯅꯠ ꯃꯤꯜꯛ ꯁꯦꯝꯅꯕ ꯃꯌꯥꯏ ꯑꯣꯏꯕ ꯀꯣꯀꯣꯅꯠ ꯑꯃ ꯂꯧꯔꯣ, ꯑꯗꯨꯒ ꯄꯥꯟ ꯑꯃꯗ ꯍꯥꯞꯇꯨꯅ ꯃꯤꯅꯤꯠ 5 ꯃꯩꯊꯛꯇ ꯊꯝꯕꯤꯔꯣ꯫ ꯃꯗꯨꯒꯤ ꯃꯇꯨꯡꯗ ꯆꯨꯝꯊꯣꯛꯄꯤꯔꯣ ꯑꯃꯁꯨꯡ ꯏꯪꯍꯟꯕꯤꯔꯣ꯫ ꯇꯛꯈꯥꯏꯔꯕ ꯕ꯭ꯂꯦꯛ ꯄꯦꯄꯔ ꯑꯃꯁꯨꯡ ꯐꯦꯅꯨꯒ꯭ꯔꯤꯛ ꯁꯤꯗ ꯆꯥꯃꯁ ꯑꯃꯃꯝ ꯍꯥꯞꯄꯤꯔꯣ꯫ ꯅꯍꯥꯛꯅ ꯃꯤꯛꯁꯆꯔ ꯑꯁꯤ ꯅꯍꯥꯛꯀꯤ ꯀꯣꯛꯇ ꯐꯖꯅ ꯇꯩꯕꯤꯔꯣ꯫ ꯃꯤꯅꯤꯠ 20ꯒꯤ ꯃꯇꯨꯡꯗ ꯁꯥꯝꯄꯨ ꯁꯤꯖꯤꯟꯅꯗꯨꯅ ꯐꯖꯅ ꯆꯥꯝꯊꯣꯛꯄꯤꯔꯣ꯫ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Thank you.